ꯏꯔꯩꯆꯥꯁꯤꯡꯕꯨ ꯑꯍꯥꯟꯕꯃꯛꯇꯗ ꯒꯣꯔꯃꯦꯟ ꯖꯣꯕ ꯑꯦꯛꯁꯄ꯭ꯂꯦꯅꯔꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯌꯥꯝꯅ ꯀꯥꯟꯅꯔꯕ ꯖꯣꯕ ꯚꯦꯀꯦꯟꯁꯤ ꯑꯃ ꯄꯨꯗꯨꯅ ꯂꯥꯛꯆꯔꯤ꯫ ꯏꯟꯗꯤꯌꯥꯟ ꯄꯣꯁ ꯑꯣꯐꯤꯁꯀꯤ GDS, Gramin ꯗꯥꯛ ꯁꯦꯕꯛ ꯍꯥꯏꯔꯤꯕ ꯄꯣꯁꯁꯤꯗ ꯃꯌꯥꯝ ꯕ꯭ꯔꯥꯟꯆ ꯄꯣꯁ ꯃꯥꯁꯇꯔ ꯑꯃꯗꯤ ꯑꯦꯁꯤꯁꯇꯦꯟ ꯕ꯭ꯔꯥꯟꯆ ꯄꯣꯁ ꯃꯥꯁꯇꯔꯒꯤ ꯚꯦꯀꯦꯟꯁꯤ ꯀꯧꯔꯤꯀꯣ꯫ ꯑꯣꯜ ꯏꯟꯗꯤꯌꯥꯒꯤ ꯑꯣꯏꯅ ꯚꯦꯀꯦꯟꯁꯤ 44,228, ꯕꯝꯄꯔ ꯚꯦꯀꯦꯟꯁꯤꯅꯤꯀꯣ꯫ ꯍꯥꯏꯔꯤꯕ ꯖꯣꯕ ꯚꯦꯀꯦꯟꯁꯤ ꯑꯁꯤ ꯃꯌꯥꯝ ꯑꯦꯛꯖꯥꯝ ꯇꯧꯔꯣꯏꯀꯣ, ꯗꯥꯏꯔꯦꯛ ꯁꯦꯂꯦꯛꯁꯟ ꯇꯧꯗꯣꯏꯅꯤ꯫ ꯀꯔꯝꯕ ꯃꯑꯣꯡꯗ ꯗꯥꯏꯔꯦꯛ ꯁꯦꯂꯦꯛꯁꯟ ꯇꯧꯗꯣꯏꯅꯣ ꯍꯥꯏꯕ ꯃꯇꯝꯗ, ꯑꯩꯈꯣꯏꯅ ꯀ꯭ꯂꯥꯁ 10ꯗ ꯐꯪꯈꯤꯕ ꯃꯥꯔꯛꯇꯣ, ꯑꯗꯨꯒꯤ ꯄꯥꯔꯁꯦꯟꯇꯦꯖ ꯈ꯭ꯋꯥꯏꯗꯒꯤ ꯋꯥꯡꯕ ꯀꯦꯟꯗꯤꯗꯦꯠꯇꯣ ꯑꯗꯨ ꯁꯦꯂꯦꯛꯁꯟ ꯇꯧꯒꯅꯤꯀꯣ꯫ ꯁꯤꯗ ꯃꯌꯥꯝ ꯍꯥꯏꯔꯤꯕ ꯑꯦꯛꯖꯥꯝ ꯄ꯭ꯔꯣꯁꯦꯁꯁꯤꯗ ꯃꯌꯥꯝ ꯏꯟꯇꯔꯚ꯭ꯌꯨꯁꯨ ꯇꯧꯔꯣꯏꯀꯣ꯫ ꯀ꯭ꯂꯥꯁ 10ꯒꯤ ꯃꯥꯔꯛꯀꯤ ꯄꯥꯔꯁꯦꯟꯇꯦꯖꯇꯒꯤ ꯁꯦꯂꯦꯛꯁꯟ ꯇꯧꯒꯗꯣꯏꯅꯤ꯫ ꯏꯟꯇꯔꯚ꯭ꯌꯨꯁꯨ ꯇꯧꯔꯣꯏ꯫ ꯁꯤꯗ ꯅꯦꯒꯦꯇꯤꯚ ꯃꯥꯔꯀꯤꯡ ꯍꯥꯏꯕꯅꯆꯤꯡꯕ, ꯗꯤꯁꯀ꯭ꯔꯤꯞꯇꯤꯚ ꯍꯥꯏꯕꯅꯆꯤꯡꯕ ꯑꯇꯣꯞꯄ ꯄꯦꯄꯔ ꯑꯃꯐꯥꯎ ꯊꯥꯗꯧꯕ ꯂꯩꯇ꯭ꯔꯦꯀꯣ꯫ ꯑꯗꯨꯒ ꯍꯥꯏꯔꯤꯕ ꯖꯣꯕꯁꯤ ꯃꯌꯥꯝ ꯃꯅꯤꯄꯨꯔꯗꯁꯨ ꯑꯗꯨꯝ ꯇꯥꯗꯣꯏꯅꯤ꯫ ꯖꯣꯕ ꯂꯣꯀꯦꯁꯟꯁꯤ ꯏꯁꯥꯅ ꯑꯄꯥꯝꯕ ꯑꯅꯛꯄ ꯃꯐꯝ, ꯄꯣꯁ ꯑꯣꯐꯤꯁ ꯑꯅꯛꯄ ꯏꯁꯥꯅ ꯑꯄꯥꯝꯕ ꯈꯟꯕ ꯌꯥꯏꯀꯣ꯫ ꯃꯅꯤꯄꯨꯔ ꯃꯅꯨꯡꯗꯒꯤ ꯄꯣꯁ ꯑꯣꯐꯤꯁ ꯃꯐꯝ ꯁꯦꯟꯇꯔ ꯈꯟꯅꯕ 48 ꯂꯣꯀꯦꯁꯟ ꯄꯤꯀꯣ꯫ ꯁꯤꯒꯤ ꯃꯇꯨꯡ ꯏꯟꯅ ꯏꯁꯥꯅ ꯑꯄꯥꯝꯕ ꯃꯐꯝꯗ ꯇꯥꯕ ꯌꯥꯗꯣꯏꯅꯤ꯫ ꯑꯗꯨꯒ ꯃꯥꯒꯤ ꯑꯣꯜ ꯗꯤꯇꯦꯜꯁ, ꯁꯦꯂꯦꯛꯁꯟ ꯄ꯭ꯔꯣꯁꯦꯁꯅꯆꯤꯡꯕ ꯃꯌꯥꯝꯗꯣ ꯂꯣꯏꯅ ꯈꯪꯍꯟꯖꯔꯛꯑꯒꯦ꯫ ꯃꯌꯥꯝꯅ ꯆꯦꯅꯦꯜ ꯑꯁꯤꯕꯨ ꯅꯧꯅ ꯊꯦꯡꯅꯕꯤꯕ ꯑꯣꯏꯔꯗꯤ ꯆꯦꯅꯦꯜ ꯑꯁꯤ ꯁꯕꯁꯀ꯭ꯔꯥꯏꯕ ꯇꯧꯁꯤꯜꯂꯝꯃꯨ, ꯚꯤꯗꯤꯑꯣ ꯑꯁꯤꯕꯨ ꯂꯥꯏꯛ ꯇꯧꯁꯤꯜꯂꯝꯃꯨ꯫ ꯑꯗꯨꯒ ꯊꯕꯛꯀꯤꯗꯃꯛꯇ ꯊꯕꯛ ꯑꯃꯕꯨ ꯐꯪꯉꯗꯤ ꯌꯥꯔꯦꯅ ꯈꯟꯕ ꯀꯦꯟꯗꯤꯗꯦꯠꯁꯤꯡ ꯂꯩꯕ ꯇꯥꯔꯒꯗꯤ ꯚꯤꯗꯤꯑꯣꯁꯤꯡ ꯑꯁꯤ ꯁꯤꯌꯔ ꯇꯧꯕꯤꯌꯨꯀꯣ꯫ ꯏꯟꯗꯤꯌꯥꯟ ꯄꯣꯁ ꯑꯣꯐꯤꯁꯀꯤ GDS online ꯑꯦꯡꯒꯦꯖꯃꯦꯟꯒꯤ ꯋꯦꯕꯁꯥꯏꯠ, ꯑꯣꯐꯤꯁꯤꯌꯦꯜ ꯋꯦꯕꯁꯥꯏꯠꯀꯤ ꯂꯤꯡꯛꯁꯨ ꯑꯩ ꯗꯤꯁꯀ꯭ꯔꯤꯞꯁꯟꯗ ꯄꯤꯖꯔꯝꯒꯦ꯫ ꯃꯥꯒꯤ ꯁꯤꯒꯤ ꯑꯣꯐꯤꯁꯤꯌꯦꯜ PDF ꯐꯣꯔꯃꯦꯠꯁꯨ ꯃꯌꯥꯝꯗ PDF ꯑꯣꯏꯅ ꯐꯪꯍꯟꯖꯒꯦ, ꯂꯤꯡꯛ ꯑꯣꯏꯅ ꯗꯤꯁꯀ꯭ꯔꯤꯞꯁꯟꯗ ꯍꯥꯞꯆꯔꯝꯒꯦꯀꯣ꯫ ꯐꯣꯔꯝ ꯑꯦꯄ꯭ꯂꯥꯏ ꯇꯧꯕ ꯍꯧꯕꯁꯤ ꯃꯌꯥꯝ ꯖꯨꯂꯥꯏꯒꯤ ꯗꯦꯠ 15ꯗꯒꯤ ꯍꯧꯔꯦ, ꯑꯗꯨꯒ ꯂꯥꯁ ꯗꯦꯠꯁꯤ ꯑꯥꯒꯁꯀꯤ ꯗꯦꯠ 5ꯇ ꯂꯥꯁ ꯗꯦꯠ ꯑꯣꯏꯒꯅꯤꯀꯣ꯫ ꯁꯤꯗ ꯑꯩꯈꯣꯏꯅ ꯑꯣꯟꯂꯥꯏꯟ ꯑꯦꯄ꯭ꯂꯥꯏ ꯇꯧꯕꯒꯤ ꯂꯤꯡꯛꯁꯦ ꯆꯪꯕ ꯃꯇꯝꯗ ꯏꯟꯗꯤꯌꯥꯒꯤ ꯁ꯭ꯇꯦꯠ ꯃꯌꯥꯝ ꯊꯣꯔꯛꯀꯅꯤꯀꯣ꯫ ꯏꯟꯗꯤꯌꯥꯒꯤ ꯁ꯭ꯇꯦꯠ ꯃꯔꯛꯁꯤꯗ ꯑꯩꯈꯣꯏꯅ ꯑꯍꯥꯟꯕꯗ ꯈꯟꯒꯗꯕꯁꯤ ꯅꯣꯔꯠ ꯏꯁ ꯁ꯭ꯇꯦꯠꯁꯦ ꯈꯟꯒꯗꯕꯅꯤꯀꯣ꯫ ꯁꯦꯔꯤꯌꯦꯜ ꯅꯝꯕꯔ 15ꯗ ꯅꯣꯔꯠ ꯏꯁ ꯍꯥꯏꯅ ꯌꯥꯎꯔꯤꯁꯤ ꯁꯤ ꯈꯟꯕꯤꯔꯣ꯫ ꯈꯟꯕꯤꯔ ꯃꯇꯨꯡꯗ ꯃꯌꯥꯝ ꯃꯅꯤꯄꯨꯔ ꯅꯣꯔꯠ ꯏꯁꯀꯤ ꯁꯥꯔꯀꯜ ꯃꯌꯥꯝ ꯊꯣꯔꯛꯀꯅꯤꯀꯣ꯫ ꯑꯒꯔꯇꯂꯥ, ꯙꯔꯃꯅꯒꯔ, ꯃꯦꯘꯥꯂꯌꯥ, ꯅꯥꯒꯥꯂꯦꯟ, ꯑꯔꯨꯅꯥꯆꯜ ꯄ꯭ꯔꯗꯦꯁ, ꯃꯅꯤꯄꯨꯔ, ꯃꯤꯖꯣꯔꯥꯝ ꯁꯨꯃꯥꯏꯅ ꯊꯣꯛꯏꯁꯦ꯫ ꯁꯤꯗ ꯃꯅꯤꯄꯨꯔ ꯈꯟꯕꯤꯔꯣ꯫ ꯃꯅꯤꯄꯨꯔꯁꯦ ꯈꯜꯂ ꯃꯇꯨꯡꯗ ꯃꯅꯤꯄꯨꯔꯁꯤꯗ ꯀꯔꯤ ꯀꯔꯤ ꯚꯦꯀꯦꯟꯁꯤ ꯂꯩꯔꯤ ꯍꯥꯏꯕꯁꯤ ꯌꯦꯡꯕ ꯌꯥꯏꯕ, ꯚ꯭ꯌꯨ ꯄꯣꯁꯁꯤꯗ ꯆꯪꯉꯒꯀꯣ꯫ ꯑꯗꯨꯒ ꯃꯅꯤꯄꯨꯔꯒꯤ ꯃꯐꯝ 48 ꯄꯤꯕꯅꯤꯀꯣ, ꯁꯥꯔꯀꯜ꯫ ꯄꯣꯁ ꯑꯣꯐꯤꯁꯀꯤ ꯁꯥꯔꯀꯜ 48ꯁꯦ ꯃꯌꯥꯝ ꯁꯤꯗꯒꯤ ꯏꯁꯥꯒ ꯅꯛꯅꯕ ꯃꯐꯝꯁꯦ ꯈꯜꯂꯒ ꯑꯗꯨꯝ ꯍꯣꯔꯦꯟ ꯑꯗꯨꯝ ꯑꯁꯤꯁꯤꯡꯁꯦ ꯈꯜꯂꯒ ꯅꯝꯕꯔ ꯑꯣꯏꯅ ꯄ꯭ꯔꯤꯐꯔꯦꯟꯁ ꯑꯣꯏꯅ ꯈꯜꯂꯒ ꯑꯦꯄ꯭ꯂꯥꯏ ꯇꯧꯕ ꯌꯥꯗꯣꯏꯅꯤꯀꯣ ꯃꯌꯥꯝ꯫ ꯑꯗꯣ ꯃꯌꯥꯝ ꯁꯤꯒꯤ ꯗꯤꯇꯦꯜ ꯑꯦꯛꯁꯄ꯭ꯂꯦꯅꯦꯁꯟꯁꯦ ꯇꯧꯖꯔꯛꯑꯒꯦ꯫ ꯄꯣꯁꯁꯦ ꯃꯌꯥꯝ ꯒ꯭ꯔꯥꯃꯤꯟ ꯗꯥꯛ ꯁꯦꯕꯛ, GDS ꯍꯥꯏꯕ ꯄꯣꯁ ꯚꯦꯀꯦꯟꯁꯤꯗꯨꯅꯤꯀꯣ꯫ ꯕ꯭ꯔꯥꯟꯆ ꯄꯣꯁ ꯃꯥꯁꯇꯔ ꯅꯠꯇ꯭ꯔꯒꯅ ꯑꯦꯁꯤꯁꯇꯦꯟ ꯕ꯭ꯔꯥꯟꯆ ꯄꯣꯁ ꯃꯥꯁꯇꯔ ꯅꯠꯇ꯭ꯔꯒꯅ ꯗꯥꯛ ꯁꯦꯕꯛ ꯍꯥꯏꯀꯣ, ꯃꯥꯒꯤ ꯄꯣꯁꯀꯤ ꯄ꯭ꯔꯣꯐꯥꯏꯜꯁꯦꯀꯣ꯫ ꯑꯗꯣ ꯁꯤꯗ ꯇꯧꯗꯣꯏꯁꯤ ꯃꯌꯥꯝ ꯏꯟꯗꯤꯌꯥꯟ ꯄꯣꯁ ꯄꯦꯃꯦꯟ ꯕꯦꯡ ꯍꯥꯏꯅ ꯂꯩꯀꯣ, ꯕꯦꯡꯒꯤ ꯄꯣꯁ ꯑꯣꯐꯤꯁ ꯑꯁꯤꯗ ꯃꯌꯥꯝ ꯑꯩꯈꯣꯏꯅ ꯀꯝꯄ꯭ꯌꯨꯇꯔꯗ ꯃꯤꯒꯤ ꯕꯦꯡ ꯑꯦꯀꯥꯎꯟ ꯍꯥꯡꯕꯤꯕ, ꯑꯗꯨꯗꯒꯤ ꯄꯣꯁꯇꯦꯜ ꯁꯥꯔꯚꯤꯁꯀꯤ ꯊꯕꯛꯁꯤꯡꯅꯤꯀꯣ꯫ ꯁꯤꯗ ꯇꯣꯉꯥꯟꯅ ꯍꯥꯏꯗꯤ ꯄꯣꯁꯃꯦꯟꯒꯤ ꯇꯥꯏꯞꯇ ꯆꯦ ꯆꯥꯡ ꯊꯤꯟꯕ ꯆꯠꯄ ꯑꯗꯨꯝꯕ ꯑꯝꯐꯥꯎ ꯌꯥꯎꯔꯣꯏꯀꯣ꯫ ꯄꯣꯁ ꯑꯣꯐꯤꯁ ꯃꯅꯨꯡꯗ ꯑꯗꯨꯝ ꯊꯕꯛꯁꯦ ꯇꯧꯗꯣꯏꯅꯤ꯫ ꯑꯗꯨꯒ ꯃꯥꯒꯤ ꯅꯣꯡꯃꯗ ꯇꯧꯒꯗꯕ ꯊꯕꯛꯁꯤꯁꯨ 4 ꯇꯨ 5 ꯑꯋꯥꯔꯁ ꯈꯛꯇꯪ ꯑꯣꯏꯕꯅꯤꯀꯣ꯫ ꯑꯗꯨꯕꯨ ꯁꯦꯂꯔꯤꯁꯨ ꯁꯤꯒ ꯆꯥꯟꯅꯅ 12,000 ꯅꯠꯇ꯭ꯔꯒꯅ 10,000ꯃꯨꯛꯀꯤ ꯆꯥꯡ ꯑꯗꯨꯝ ꯄꯤꯕꯅꯤꯀꯣ꯫ ꯚꯦꯀꯦꯟꯁꯤꯁꯤ ꯑꯣꯜ ꯏꯟꯗꯤꯌꯥꯒꯤ ꯑꯣꯏꯅ 44,228ꯅꯤ꯫ ꯍꯥꯏꯔꯤꯕ ꯖꯣꯕ ꯑꯁꯤ ꯒꯣꯔꯃꯦꯟ ꯖꯣꯕꯅꯤꯀꯣ꯫ ꯑꯗꯨꯕꯨ ꯃꯉꯣꯟꯗ ꯁꯦꯟꯇ꯭ꯔꯦꯜꯒꯤ ꯑꯦꯂꯥꯋꯦꯟꯁꯁꯤꯡ ꯂꯣꯏꯅ ꯁꯨꯅꯗꯤ ꯐꯪꯕ ꯑꯣꯏꯗꯕꯅꯤꯀꯣ ꯁꯤꯗꯤ꯫ ꯑꯣꯟꯂꯥꯏꯟ ꯑꯦꯄ꯭ꯂꯥꯏ ꯇꯧꯕꯒꯤ ꯗꯦꯠꯁꯤ 15 ꯖꯨꯂꯥꯏꯗꯒꯤ ꯍꯧꯔꯦ, ꯂꯥꯁ ꯗꯦꯠꯁꯤꯅ 5 ꯑꯥꯒꯁꯇ ꯑꯣꯏꯒꯅꯤꯀꯣ꯫ ꯑꯦꯄ꯭ꯂꯤꯀꯦꯁꯟ ꯃꯣꯗ ꯑꯁꯤ ꯑꯩꯈꯣꯏꯅ ꯐꯣꯔꯝ ꯊꯥꯖꯤꯟꯕꯁꯤ ꯑꯣꯟꯂꯥꯏꯟꯗ ꯊꯥꯖꯤꯟꯒꯗꯕꯅꯤ꯫ ꯑꯦꯄ꯭ꯂꯤꯀꯦꯁꯟ ꯐꯤꯁꯤ ꯔꯨꯄꯤꯁ 100 ꯑꯣꯏꯒꯅꯤꯀꯣ꯫ ꯁꯦꯂꯦꯛꯁꯟ ꯄ꯭ꯔꯣꯁꯦꯁꯁꯦ ꯃꯦꯔꯤꯠ ꯕꯦꯁꯅꯤ꯫ ꯀ꯭ꯂꯥꯁ 10ꯗ ꯐꯪꯈꯤꯕ ꯃꯥꯔꯛꯇꯣ ꯑꯗꯨ ꯌꯦꯡꯉꯒ ꯁꯦꯂꯦꯛꯁꯟꯁꯤ ꯇꯧꯗꯣꯏꯅꯤ꯫ ꯑꯇꯣꯞꯄ ꯏꯟꯇꯔꯚ꯭ꯌꯨꯅꯆꯤꯡꯕ ꯑꯇꯣꯞꯄ ꯑꯝꯐꯥꯎ ꯂꯩꯇꯦꯀꯣ꯫ ꯑꯗꯨꯒ ꯑꯣꯐꯤꯁꯤꯌꯦꯜ ꯋꯦꯕꯁꯥꯏꯠꯁꯤ http://www.indianpostgdsonline.gov.inꯁꯤꯗꯒꯤ ꯑꯦꯄ꯭ꯂꯥꯏ ꯇꯧꯒꯗꯕꯅꯤ꯫ ꯑꯗꯨꯒ ꯑꯣꯟꯂꯥꯏꯟꯒꯤ ꯂꯤꯡꯛꯁꯤ ꯑꯩ ꯗꯤꯁꯀ꯭ꯔꯤꯞꯁꯟꯗ ꯍꯥꯞꯆꯔꯝꯃꯒꯦꯀꯣ꯫ ꯃꯌꯥꯝ, ꯏꯂꯤꯖꯤꯕꯤꯂꯤꯇꯤ ꯍꯥꯏꯔꯒꯗꯤ 10 ꯄꯥꯁ ꯇꯧꯔꯕ ꯀꯦꯟꯗꯤꯗꯦꯠꯁꯤꯡ ꯑꯣꯏꯔꯒꯗꯤ ꯌꯥꯔꯦꯀꯣ꯫ ꯃꯦꯠꯁ ꯑꯃꯗꯤ ꯏꯪꯂꯤꯁ ꯂꯧꯔꯛꯄ ꯑꯣꯏꯒꯗꯕꯅꯤ 10 ꯄꯥꯁꯇ꯫ ꯑꯩꯈꯣꯏ ꯃꯅꯤꯄꯨꯔ ꯕꯣꯔꯗꯀꯤ ꯑꯣꯏꯅꯗꯤ ꯁꯤꯗꯤ ꯃꯅꯤꯄꯨꯔ ꯕꯣꯔꯗ ꯑꯃꯗꯤ ꯁꯦꯟꯇ꯭ꯔꯦꯜ CBSEꯒꯤ ꯑꯣꯏꯅꯁꯨ ꯂꯣꯏꯅ ꯃꯦꯠꯁꯀ ꯏꯪꯂꯤꯁꯀꯗꯤ ꯀꯝꯄꯜꯁꯔꯤ ꯂꯣꯏ ꯑꯣꯏꯀꯣ꯫ ꯑꯗꯨꯒ ꯑꯍꯦꯟꯕ ꯀ꯭ꯋꯥꯂꯤꯐꯤꯀꯦꯁꯟ ꯍꯥꯏꯕ ꯇꯥꯔꯦ, ꯀꯝꯄ꯭ꯌꯨꯇꯔꯒꯤ ꯅꯣꯂꯦꯖ ꯂꯩꯕ, ꯁꯥꯏꯀꯜ ꯊꯧꯕꯒꯤ ꯅꯣꯂꯦꯖ ꯂꯩꯕ, ꯁꯥꯏꯀꯜ ꯊꯧꯕ ꯍꯩꯕ ꯍꯥꯏꯕꯅꯤꯀꯣ꯫ ꯑꯗꯨꯒ ꯑꯩꯈꯣꯏꯒꯤ ꯂꯣꯀꯦꯜ ꯂꯦꯡꯒ꯭ꯋꯦꯖ ꯍꯥꯏꯕ ꯇꯥꯔꯦ, ꯔꯤꯗ ꯔꯥꯏꯠ, ꯏꯕ ꯄꯥꯕ ꯂꯣꯏꯅ ꯍꯩꯒꯗꯕꯅꯤꯀꯣ꯫ ꯏꯪꯂꯤꯁ ꯅꯠꯇ꯭ꯔꯒꯅ ꯃꯅꯤꯄꯨꯔꯤ ꯂꯣꯏꯅ ꯍꯩꯔꯗꯤ ꯌꯥꯔꯦꯀꯣ꯫ ꯑꯗꯨꯕꯨ ꯁꯤꯒꯤꯗꯤ ꯄ꯭ꯔꯣꯕ꯭ꯂꯦꯝ ꯂꯩꯔꯔꯣꯏ꯫ ꯑꯩꯈꯣꯏꯅ ꯚ꯭ꯌꯨ ꯄꯣꯁꯇ ꯆꯪꯉ ꯃꯇꯨꯡꯗ ꯃꯅꯤꯄꯨꯔꯒꯤ ꯁꯕ ꯗꯤꯕꯤꯖꯟꯁꯤꯡꯁꯦ ꯀꯌꯥ ꯀꯌꯥ ꯂꯩ ꯍꯥꯏꯕꯗꯣ ꯃꯌꯥꯝ ꯂꯩꯔꯅꯤꯀꯣ꯫ ꯍꯥꯏꯗꯤ ꯁꯕ ꯗꯤꯕꯤꯖꯟꯁꯦ ꯄꯨꯟꯅ 48ꯃꯨꯛ ꯑꯣꯏꯕꯅꯤꯀꯣ꯫ ꯀ꯭ꯂꯥꯁ 10ꯗ ꯏꯪꯂꯤꯁ ꯅꯠꯇ꯭ꯔꯒꯅ ꯃꯅꯤꯄꯨꯔꯤ ꯂꯧꯔꯛꯄ ꯑꯣꯏꯔꯒꯗꯤ ꯂꯣꯏ ꯌꯥꯔꯦ꯫ ꯏꯁꯥꯒꯤ ꯑꯅꯛꯄ ꯃꯐꯝꯗꯨꯒꯤ ꯄꯤꯟ ꯀꯣꯗꯇꯣ ꯈꯜꯂꯒ ꯑꯩꯈꯣꯏꯅ ꯄꯣꯁꯁꯦ ꯈꯟꯕ ꯌꯥꯗꯣꯏꯅꯤꯀꯣ꯫ ꯑꯗꯣ ꯄꯣꯁ ꯚꯦꯀꯦꯟꯁꯤꯁꯤꯡꯁꯦ ꯀꯌꯥ ꯀꯌꯥ ꯂꯩ ꯍꯥꯏꯕꯗꯣ, ꯑꯌꯥꯝꯕꯅ ꯁꯕ ꯗꯤꯕꯤꯖꯟꯁꯤꯡꯒꯤ ꯄꯣꯁ ꯚꯦꯀꯦꯟꯁꯤꯁꯦ ꯑꯃꯗꯒꯤ ꯑꯗꯨꯝ ꯍꯦꯟꯅ ꯂꯩꯒꯟꯗꯦꯀꯣ꯫ ꯄꯣꯁ ꯚꯦꯀꯦꯟꯁꯤ ꯑꯃ, ꯑꯃ, ꯑꯃ ꯑꯗꯨꯃꯥꯏꯅ ꯂꯣꯏ ꯆꯠꯂꯦꯀꯣ꯫ ꯁꯤꯗ ꯄꯣꯁ ꯚꯦꯀꯦꯟꯁꯤ ꯑꯃꯃꯝ ꯉꯥꯛꯇꯅꯤ ꯃꯌꯥꯝ, ꯁꯕ ꯗꯤꯕꯤꯖꯟꯁꯤꯡꯒꯤꯀꯣ꯫ ꯑꯗꯨ ꯁꯕ ꯗꯤꯕꯤꯖꯟ ꯄꯨꯟꯅ 48 ꯂꯩ꯫ ꯑꯗꯨꯅ ꯃꯅꯤꯄꯨꯔꯒꯤ ꯚꯦꯀꯦꯟꯁꯤꯁꯤ ꯃꯌꯥꯝ 48 ꯚꯦꯀꯦꯟꯁꯤ ꯑꯣꯏꯗꯣꯏꯅꯤꯀꯣ꯫ ꯃꯅꯤꯄꯨꯔꯒꯤ 48 ꯚꯦꯀꯦꯟꯁꯤꯅꯤ꯫ ꯏꯁꯥꯒꯤ ꯆꯥꯅꯕ ꯑꯅꯛꯄ ꯃꯐꯝꯁꯤꯡ ꯈꯜꯂꯒ ꯐꯣꯝꯁꯦ ꯑꯦꯄ꯭ꯂꯥꯏ ꯇꯧꯕꯤꯌꯨꯀꯣ꯫ ꯑꯗꯨꯒ ꯃꯅꯤꯄꯨꯔꯒꯤ ꯑꯦꯅꯤ ꯃꯐꯝꯗ ꯇꯥꯔꯁꯨ ꯌꯥꯔꯦ ꯍꯥꯏꯕ ꯇꯥꯔꯒꯗꯤ ꯂꯣꯏꯅ ꯊꯥꯖꯤꯟꯕ ꯌꯥꯏꯀꯣ꯫ ꯃꯌꯥꯝꯅ ꯑꯦꯅꯤ ꯒꯣꯔꯃꯦꯟ ꯖꯣꯕꯀꯤꯗꯃꯛꯇ ꯄ꯭ꯔꯤꯄꯦꯔꯦꯁꯟ ꯇꯧꯕ ꯇꯥꯔꯒꯗꯤ ꯇꯦꯛꯁꯕꯨꯛ ꯍꯥꯏꯕ ꯑꯦꯞꯁꯦ ꯗꯥꯎꯟꯂꯣꯗ ꯇꯧꯕꯤꯌꯨ, ꯑꯗꯨꯒ ꯇꯦꯛꯁꯕꯨꯛꯀꯤ ꯏꯌꯔꯂꯤ ꯄꯥꯁ ꯄ꯭ꯔꯣ ꯍꯥꯏꯕ ꯁꯕꯁꯀ꯭ꯔꯤꯞꯁꯟꯁꯦ ꯇꯧꯕꯤꯌꯨꯀꯣ꯫ ꯁꯤ ꯇꯧꯔ ꯃꯇꯨꯡꯗ ꯃꯌꯥꯝꯅ ꯇꯦꯛꯁꯕꯨꯛ ꯏꯌꯔꯂꯤ ꯄꯥꯁ ꯄ꯭ꯔꯣꯁꯦ ꯔꯨꯄꯤꯁ 500 ꯐꯪꯒꯅꯤ꯫ ꯃꯌꯥꯝꯅ ꯀꯄꯟ ꯀꯣꯗ T2M ꯍꯥꯏꯕ ꯀꯣꯗꯁꯦ ꯁꯤꯖꯤꯟꯅꯕꯤꯌꯨ, ꯑꯗꯨꯒ 12%ꯀꯤ ꯗꯤꯁꯀꯥꯎꯟ ꯐꯪꯒꯅꯤꯀꯣ꯫ ꯍꯥꯏꯔꯤꯕ ꯇꯦꯛꯁꯕꯨꯛ ꯏꯌꯔꯂꯤ ꯄꯥꯁ ꯄ꯭ꯔꯣꯁꯤꯗ ꯃꯌꯥꯝꯅ ꯍꯧꯖꯤꯛ ꯍꯧꯖꯤꯛ ꯇ꯭ꯔꯦꯟꯗꯤꯡ ꯑꯣꯏꯔꯤꯕ ꯑꯦꯅꯤ ꯒꯣꯔꯃꯦꯟ ꯖꯣꯕꯁꯤꯡ ꯑꯦꯄ꯭ꯂꯥꯏ ꯇꯧꯕ ꯃꯇꯝꯗ ꯌꯥꯝꯅ ꯀꯥꯟꯅꯕ ꯐꯪꯒꯅꯤꯀꯣ꯫ SSCꯒꯤ CGLꯒꯤ ꯑꯦꯛꯖꯥꯃꯤꯅꯦꯁꯟꯒꯤ ꯅꯣꯇꯤꯁ ꯊꯣꯛꯈ꯭ꯔꯦ, ꯂꯥꯁ ꯗꯦꯠꯁꯨ ꯀꯨꯏꯗ꯭ꯔꯕꯅꯤꯀꯣ꯫ ꯍꯥꯏꯔꯤꯕ SSC CGLꯁꯤꯒꯤ ꯃꯣꯛ ꯇꯦꯁ, ꯄ꯭ꯔꯤꯚꯤꯌꯁ ꯌꯔ ꯀꯣꯏꯁꯟ, ꯑꯗꯨꯒ ꯆꯦꯞꯇꯔ ꯋꯥꯏꯁꯇ, ꯑꯗꯨꯒ ꯆꯦꯞꯇꯔ ꯋꯥꯏꯁꯇꯒꯤ ꯁꯕꯖꯦꯛ ꯋꯥꯏꯁ ꯇꯣꯉꯥꯟꯅ ꯑꯩꯈꯣꯏꯅ ꯃꯣꯛ ꯑꯣꯏꯅ ꯄ꯭ꯔꯤꯄꯦꯔꯦꯁꯟ ꯇꯧꯒꯦ ꯍꯥꯏꯕꯒꯤ ꯈꯨꯗꯣꯡꯆꯥꯕꯁꯨ ꯇꯦꯛꯁꯕꯨꯛ ꯏꯌꯔꯂꯤ ꯄꯥꯁ ꯄ꯭ꯔꯣꯗꯒꯤ ꯈꯨꯗꯣꯡꯆꯥꯕꯁꯤꯡꯁꯦ ꯂꯣꯏꯅ ꯐꯪꯒꯅꯤꯀꯣ꯫ ꯑꯦꯅꯤ ꯒꯣꯔꯃꯦꯟ ꯖꯣꯕ ꯑꯦꯛꯖꯥꯝ, ꯍꯥꯏꯗꯤ ꯏꯟꯗꯤꯌꯥ ꯃꯅꯨꯡꯗ ꯀꯧꯔꯤꯕ ꯊꯕꯛꯁꯤꯡ ꯑꯁꯤꯒꯤ ꯇꯦꯁ ꯁꯤꯔꯤꯁ, ꯄ꯭ꯔꯤꯚꯤꯌꯁ ꯌꯔ ꯀꯣꯏꯁꯟ ꯂꯣꯏꯅ ꯇꯦꯛꯁꯕꯨꯛ ꯏꯌꯔꯂꯤ ꯄꯥꯁ ꯄ꯭ꯔꯣꯗꯒꯤ ꯂꯣꯏꯅ ꯐꯪꯕꯅꯤꯀꯣ꯫ ꯀꯥꯟꯅꯕꯁꯦ ꯄꯨꯟꯅ ꯂꯧꯃꯤꯟꯅꯁꯤ꯫ ꯇꯦꯛꯁꯕꯨꯛ ꯏꯌꯔꯂꯤ ꯄꯥꯁ ꯄ꯭ꯔꯣ ꯂꯩꯕꯒꯤ ꯂꯤꯡꯛꯁꯨ ꯑꯩ ꯗꯤꯁꯀ꯭ꯔꯤꯞꯁꯟꯗ ꯄꯤꯖꯔꯝꯒꯦ, ꯄꯤꯟ ꯀꯃꯦꯟꯁꯨ ꯇꯧꯖꯔꯝꯒꯦꯀꯣ꯫ ꯑꯗꯨꯒ ꯏꯟꯗꯤꯌꯥꯟ ꯄꯣꯁ GDSꯀꯤ ꯚꯦꯀꯦꯟꯁꯤꯁꯤꯒꯤ ꯑꯦꯖ ꯂꯤꯃꯤꯠꯁꯦ 18ꯗꯩꯅ 40 ꯏꯌꯔꯁ ꯐꯥꯎ ꯑꯣꯏꯒꯅꯤꯀꯣ꯫ ꯗꯤꯖꯥꯏꯔꯦꯕꯜ ꯅꯣꯂꯦꯖꯁꯦ ꯃꯌꯥꯝ ꯀꯝꯄ꯭ꯌꯨꯇꯔꯒꯤ ꯅꯣꯂꯦꯖ ꯂꯩꯕ ꯑꯣꯏꯒꯗꯕꯅꯤ꯫ ꯍꯥꯏꯗꯤ ꯀꯝꯄ꯭ꯌꯨꯇꯔꯒꯤ ꯅꯣꯂꯦꯖ ꯍꯥꯏꯁꯦ ꯃꯌꯥꯝ ꯕꯦꯁꯤꯛ ꯀꯝꯄ꯭ꯌꯨꯇꯔ ꯅꯣꯂꯦꯖ ꯈꯛꯇꯅꯤꯀꯣ꯫ ꯀꯝꯄ꯭ꯌꯨꯇꯔ ꯄꯥꯏꯕ ꯍꯩꯔꯒꯗꯤ ꯌꯥꯔꯦ꯫ ꯑꯗꯨꯒ ꯁꯥꯏꯀꯜ ꯊꯧꯕ ꯍꯩꯕ꯫ ꯑꯗꯨꯒ ꯑꯩꯈꯣꯏꯒꯤ ꯃꯣꯏꯅ ꯌꯦꯡꯉꯛꯇꯣꯏꯁꯦ ꯀꯥꯏꯗ ꯂꯩ, ꯑꯩꯈꯣꯏꯁꯦ ꯀꯥꯏꯗ ꯂꯩ ꯍꯥꯏꯕꯁꯦ ꯁꯤꯃ ꯌꯦꯡꯉꯛꯀꯅꯤꯀꯣ꯫ ꯈꯜꯂꯕ ꯃꯇꯨꯡꯒꯤꯅꯤꯀꯣ ꯁꯤꯗꯤ ꯃꯌꯥꯝ꯫ ꯍꯥꯏꯗꯤ ꯄꯣꯁ ꯑꯣꯐꯤꯁꯁꯤꯒ ꯑꯩꯈꯣꯏꯁꯦ ꯀꯌꯥꯝ ꯅꯛꯅꯩ ꯍꯥꯏꯕꯗꯣ ꯑꯗꯨꯃ ꯌꯦꯡꯉꯛꯀꯅꯤ꯫ ꯑꯗꯣ ꯑꯦꯖ ꯔꯤꯂꯦꯛꯁꯦꯁꯟ ꯂꯩꯒꯅꯤ꯫ ꯑꯦꯖ ꯔꯤꯂꯦꯛꯁꯦꯁꯟꯁꯤ ꯁꯦꯗꯨꯜ ꯀꯥꯁ ꯑꯃꯗꯤ ꯁꯦꯗꯨꯜ ꯇ꯭ꯔꯥꯏꯕꯀꯤ 5 ꯌꯔꯁꯀꯤ ꯔꯤꯂꯦꯛꯁꯦꯁꯟ ꯂꯩꯒꯅꯤ꯫ OBCꯒꯤ 3 ꯌꯔꯁ ꯔꯤꯂꯦꯛꯁꯦꯁꯟ ꯂꯩꯒꯅꯤ꯫ ꯏꯀꯣꯅꯣꯃꯤꯀꯦꯂꯤ ꯋꯤꯀꯔ ꯁꯦꯛꯁꯟꯒꯤꯗꯤ ꯔꯤꯂꯦꯛꯁꯦꯁꯟ ꯄꯤꯗꯦꯀꯣ꯫ ꯄꯔꯁꯟ ꯋꯤꯠ ꯗꯤꯁꯦꯕꯤꯂꯤꯇꯤꯒꯤꯁꯨ ꯊꯕꯛꯁꯦ ꯑꯦꯄ꯭ꯂꯥꯏ ꯇꯧꯕ ꯌꯥꯏꯀꯣ, 10 ꯌꯔꯁꯀꯤ ꯔꯤꯂꯦꯛꯁꯦꯁꯟ ꯄꯤꯔꯤ꯫ ꯄꯔꯁꯟ ꯋꯤꯠ ꯗꯤꯁꯦꯕꯤꯂꯤꯇꯤ ꯄ꯭ꯂꯁ OBCꯒꯤ ꯑꯣꯏꯅꯗꯤ 13 ꯌꯔꯁ ꯄꯤꯔꯤ꯫ Person with disability plus SC or STꯒꯤꯗꯤ 15 ꯌꯔꯁꯀꯤ relaxation ꯄꯤꯔꯤꯀꯣ꯫ ꯁꯤꯁꯦ ꯃꯌꯥꯝ ꯔꯤꯂꯦꯛꯁꯦꯁꯟ ꯄꯤꯔꯤꯁꯦ ꯑꯄꯔ ꯑꯦꯖ ꯂꯤꯃꯤꯠꯇꯅꯤꯀꯣ, ꯆꯍꯤ 40ꯗꯒꯤ ꯍꯦꯜꯂ ꯃꯇꯨꯡꯗ ꯂꯧꯒꯗꯕ ꯔꯤꯂꯦꯛꯁꯦꯁꯟ ꯉꯥꯛꯇꯅꯤꯀꯣ ꯁꯤꯁꯤꯡꯁꯦ꯫ ꯁꯦꯂꯦꯛꯁꯟ ꯄ꯭ꯔꯣꯁꯦꯁꯁꯦ ꯃꯌꯥꯝ ꯀ꯭ꯂꯥꯁ 10ꯗ ꯐꯪꯈꯤꯕ ꯃꯥꯔꯛꯇꯣ ꯑꯗꯨꯗꯒꯤ, ꯑꯗꯨꯅ ꯃꯥꯔꯛ ꯈ꯭ꯋꯥꯏꯗꯒꯤ ꯋꯥꯡꯕ ꯀꯦꯟꯗꯤꯗꯦꯠꯁꯤꯡꯅ ꯁꯦꯂꯦꯛꯁꯟꯁꯦ ꯐꯪꯉꯤꯀꯣ꯫ ꯑꯗꯨ ꯆꯥꯎꯔꯥꯛꯅ ꯌꯦꯡꯕꯗ ꯃꯌꯥꯝ 95% ꯍꯦꯟꯕꯁꯤꯡ ꯀꯦꯟꯗꯤꯗꯦꯠ ꯉꯥꯛꯇ ꯑꯣꯏꯅ ꯑꯌꯥꯝꯕ ꯁꯦꯂꯦꯛꯁꯟ ꯇꯧꯒꯜꯂꯤꯀꯣ꯫ ꯁꯤꯒꯤ ꯏꯟꯗꯤꯌꯟ ꯄꯣꯁ GDSꯀꯤ ꯑꯣꯏꯅꯗꯤ NIOSꯇꯒꯤ ꯑꯦꯄ꯭ꯂꯥꯏ ꯇꯧꯔꯛꯄ ꯀꯦꯟꯗꯤꯗꯦꯠꯁꯤꯡ ꯑꯩꯈꯣꯏꯒꯤ CBSEꯗꯒꯤ ꯑꯦꯄ꯭ꯂꯥꯏ ꯇꯧꯔꯛꯄ ꯀꯦꯟꯗꯤꯗꯦꯠꯁꯤꯡꯁꯦ 9.5ꯅ ꯒ꯭ꯔꯦꯗ 10 ꯑꯣꯏꯕꯁꯤ 9.5ꯅ ꯃꯜꯇꯤꯄ꯭ꯂꯥꯏ ꯇꯧꯗꯣꯏꯅꯤ, ꯑꯗꯨꯅ 9.5 ꯑꯣꯏꯅꯤꯀꯣ꯫ ꯑꯗꯨꯅ 9.5ꯀꯤ ꯑꯕꯞꯇꯅ ꯑꯌꯥꯝꯕ ꯂꯣꯏꯅ ꯈꯜꯂꯦꯀꯣ꯫ NIOSꯇ 10 ꯊꯥꯕꯁꯤꯡ, ꯁꯤꯁꯤꯡꯁꯤꯅ ꯍꯦꯟꯅ ꯈꯨꯗꯣꯡꯆꯥꯕ ꯐꯪꯉꯦ ꯁꯤꯒꯤ ꯑꯦꯛꯖꯥꯝꯁꯤꯒꯤ ꯑꯣꯏꯅꯗꯤ, ꯑꯦꯛꯖꯥꯝ ꯇꯧꯗꯕꯤ ꯈꯟꯕꯅꯤꯅꯀꯣ꯫ NIOSꯀꯤꯗꯤ ꯃꯥꯔꯛꯁꯦ ꯌꯥꯝꯅ ꯑꯗꯨꯝ ꯄꯤꯊꯣꯛꯑꯦꯕ꯫ ꯑꯗꯨꯅ NIOSꯇꯒꯤ 10 ꯄꯥꯁ ꯊꯥꯕꯁꯤꯡꯅ ꯁꯤꯒꯤ ꯊꯕꯛꯁꯤꯒꯤ ꯈꯨꯗꯣꯡꯆꯥꯕꯁꯤꯡꯁꯦ ꯌꯥꯝ ꯐꯪꯒꯜꯂꯤ꯫ ꯗꯣꯀꯨꯃꯦꯟ ꯚꯦꯔꯤꯐꯤꯀꯦꯁꯟ ꯇꯧꯒꯅꯤ꯫ ꯆꯦ ꯆꯥꯡꯁꯤꯡꯁꯦ, ꯃꯥꯔꯛꯁꯤꯠꯁꯤꯡꯁꯦ, ꯑꯩꯈꯣꯏꯅ ꯃꯦꯟꯁꯤꯜꯂꯤꯕ ꯃꯥꯔꯛꯁꯤꯠꯁꯤꯡꯁꯦ ꯂꯣꯏꯅ ꯆꯨꯝꯃꯤꯕ꯭ꯔꯥ, ꯑꯦꯖ ꯂꯤꯃꯤꯠꯁꯦ ꯆꯨꯝꯃꯤꯕ꯭ꯔꯥ, ꯁꯥꯔꯇꯤꯐꯤꯀꯦꯠꯁꯤꯡꯁꯦ ꯆꯨꯝꯕ꯭ꯔꯥ ꯍꯥꯏꯕꯒꯤ ꯗꯣꯀꯨꯃꯦꯟ ꯚꯦꯔꯤꯐꯤꯀꯦꯁꯟ ꯑꯃ ꯇꯧꯒꯅꯤ꯫ ꯂꯣꯏꯔꯒ ꯂꯥꯁꯇ ꯐꯥꯏꯅꯦꯜ ꯃꯦꯔꯤꯠ ꯂꯤꯁ ꯊꯣꯛꯀꯅꯤꯀꯣ꯫ ꯐꯥꯏꯅꯦꯜ ꯁꯦꯂꯦꯛꯁꯟꯁꯤꯁꯨ ꯃꯌꯥꯝ ꯑꯍꯥꯟꯕꯒꯤ ꯃꯦꯔꯤꯠ ꯂꯤꯁ ꯄ꯭ꯔꯤꯄꯦꯌꯔ ꯇꯧꯕꯗ ꯌꯥꯎꯈꯤꯕ, ꯑꯗꯨꯒ ꯗꯣꯀꯨꯃꯦꯟ ꯚꯦꯔꯤꯐꯥꯏ ꯑꯣꯏꯈꯤꯕ ꯑꯣꯏꯔꯗꯤ ꯐꯥꯏꯅꯦꯜ ꯁꯦꯂꯦꯛꯁꯟꯗ ꯑꯗꯨꯝ ꯌꯥꯎꯔꯛꯀꯅꯤꯀꯣ꯫ ꯃꯥꯒꯤ ꯁꯦꯂꯔꯤꯁꯦ ꯕ꯭ꯔꯥꯟꯆ ꯄꯣꯁ ꯃꯥꯁꯇꯔꯒꯤ ꯑꯣꯏꯅꯗꯤ 12,000ꯗꯒꯤ ꯍꯧꯒꯅꯤꯀꯣ꯫ ꯑꯦꯁꯤꯁꯇꯦꯟ ꯕ꯭ꯔꯥꯟꯆ ꯄꯣꯁ ꯃꯥꯁꯇꯔ ꯅꯠꯇ꯭ꯔꯒꯅ ꯗꯛ ꯁꯦꯕꯛꯀꯤ ꯑꯣꯏꯅꯗꯤ 10,000 ꯚꯦꯀꯦꯟꯁꯤ ꯑꯣꯏꯒꯅꯤꯀꯣ꯫ ꯏꯁꯥ ꯏꯁꯥꯒꯤ ꯑꯅꯛꯄ ꯁꯔꯀꯜ, ꯄꯣꯁ ꯑꯣꯐꯤꯁꯀꯤ ꯁꯔꯀꯜꯁꯤꯡꯗꯨꯗ ꯀꯔꯝꯕ ꯄꯣꯁ ꯚꯦꯀꯦꯟꯁꯤ ꯍꯥꯡꯕꯅꯣ ꯍꯥꯏꯕꯗꯨ ꯌꯦꯡꯉ ꯃꯇꯨꯡꯗ ꯐꯖꯅ ꯐꯣꯝꯁꯦ ꯃꯦꯟꯕꯤꯌꯨꯀꯣ꯫ ꯑꯗꯨꯒ ꯀꯔꯤ ꯀꯔꯤ ꯗꯣꯀꯨꯃꯦꯟ ꯈꯜꯂꯕ ꯃꯇꯨꯡꯒꯤꯅꯤꯀꯣ ꯗꯣꯀꯨꯃꯦꯟ ꯆꯪꯗꯣꯏꯁꯦ꯫ ꯈꯜꯂꯕ ꯃꯇꯨꯡꯗ ꯃꯥꯔꯛꯁꯤꯠ, ꯑꯥꯏꯗꯦꯟꯇꯤꯇꯤ ꯄ꯭ꯔꯨꯐꯁꯤꯡꯁꯦ, ꯀꯥꯁ ꯁꯥꯔꯇꯤꯐꯤꯀꯦꯠ, ꯑꯗꯨꯒ ꯗꯦꯠ ꯑꯣꯐ ꯕꯥꯔꯠꯀꯤ ꯄ꯭ꯔꯨꯐ ꯁꯥꯔꯇꯤꯐꯤꯀꯦꯠ꯫ ꯗꯦꯠ ꯑꯣꯐ ꯕꯥꯔꯠꯀꯤ ꯄ꯭ꯔꯨꯐ ꯁꯥꯔꯇꯤꯐꯤꯀꯦꯠꯁꯤ ꯀ꯭ꯂꯥꯁ 10 ꯃꯥꯔꯛꯁꯤꯠꯅ ꯌꯥꯕꯅꯤꯀꯣ꯫ ꯈꯜꯂꯕ ꯃꯇꯨꯡꯗꯗꯤ ꯃꯌꯥꯝ ꯃꯦꯗꯤꯀꯦꯜ ꯁꯥꯔꯇꯤꯐꯤꯀꯦꯠ ꯑꯃꯁꯨ ꯆꯪꯒꯅꯤꯀꯣ꯫ ꯁꯤꯁꯤꯡ, ꯍꯥꯏꯔꯤꯕꯁꯤꯡ ꯑꯁꯤ ꯈꯜꯂꯕ ꯃꯇꯨꯡꯗ ꯆꯪꯒꯗꯕ ꯗꯣꯀꯨꯃꯦꯟ ꯉꯥꯛꯇꯅꯤꯀꯣ꯫ ꯑꯗꯨꯒ ꯍꯥꯏꯔꯤꯕ ꯑꯣꯔꯤꯖꯤꯅꯦꯜ ꯗꯣꯀꯨꯃꯦꯟꯁꯤꯡ ꯄꯨꯒꯗꯕꯅꯤ꯫ ꯑꯗꯨꯒ ꯁꯦꯜꯐ ꯑꯦꯇꯦꯁꯇꯦꯠꯇ ꯇꯨ ꯀꯣꯄꯤꯁꯤꯡꯁꯨ ꯁꯦꯜꯐ ꯑꯦꯇꯦꯁ ꯇꯧꯔꯒ ꯐꯣꯇꯣ ꯀꯣꯄꯤ ꯑꯅꯤ ꯑꯅꯤꯁꯨ ꯄꯨꯒꯗꯕꯅꯤꯀꯣ ꯗꯣꯀꯨꯃꯦꯟꯁꯤꯡꯁꯤꯒꯤ꯫ ꯃꯌꯥꯝꯅ ꯊꯕꯛꯀꯤꯗꯃꯛꯇ ꯄ꯭ꯔꯤꯄꯦꯔꯦꯁꯟ ꯇꯧꯔꯨꯕ ꯇꯥꯔꯒꯗꯤ SSC coaching Manipuri ꯍꯥꯏꯔꯤꯕ ꯌꯨꯇꯨꯕ ꯆꯦꯅꯦꯜꯁꯤꯁꯨ ꯁꯕꯁꯀ꯭ꯔꯥꯏꯕ ꯇꯧꯁꯤꯟꯕꯤꯔꯣ꯫ ꯑꯗꯨꯒ ꯃꯌꯥꯝꯅ ꯑꯦꯛꯖꯥꯝꯁꯤꯡ ꯑꯁꯤꯗ ꯍꯪꯉꯤꯕ ꯃꯦꯠꯁꯀꯤ ꯄꯣꯔꯁꯟꯁꯤꯡ ꯑꯁꯦ ꯂꯥꯏꯊꯣꯛꯅꯕꯒꯤꯗꯃꯛꯇ ꯆꯦꯅꯦꯜꯁꯤꯗ ꯃꯌꯥꯝ ꯁ꯭ꯃꯥꯔꯠ ꯑꯦꯄ꯭ꯔꯣꯆ ꯁꯤꯖꯤꯟꯅꯔꯒ ꯕꯦꯁꯤꯛꯇꯒꯤ ꯍꯧꯔꯒ ꯍꯥꯟꯅ ꯃꯦꯠꯁ ꯂꯧꯔꯛꯇꯕ, ꯃꯦꯠꯁꯅꯤ ꯍꯥꯏꯕꯗ ꯄꯥꯈꯠꯄ ꯀꯤꯕ ꯌꯥꯎꯕ ꯀꯦꯟꯗꯤꯗꯦꯠꯁꯤꯡꯁꯨ ꯃꯌꯥꯝꯒ ꯃꯥꯟꯅꯅꯕꯒꯤ ꯂꯦꯕꯦꯜꯗ ꯄꯨꯈꯠꯅꯕꯒꯤꯗꯃꯛꯇ ꯆꯦꯅꯦꯜ ꯑꯁꯤ ꯍꯥꯡꯖꯕꯅꯤ꯫ ꯍꯥꯏꯔꯤꯕ ꯆꯦꯅꯦꯜꯁꯤꯗ ꯃꯌꯥꯝ ꯃꯦꯠꯁꯁꯦ ꯖꯦꯔꯣꯗꯩꯅ ꯍꯦꯔꯣ ꯂꯦꯕꯦꯜ ꯐꯥꯎ ꯌꯧꯅꯕ ꯇꯥꯛꯀꯅꯤꯀꯣ꯫ ꯑꯗꯣ ꯕꯦꯁꯤꯛ ꯑꯦꯄ꯭ꯔꯣꯆ ꯁꯤꯖꯤꯟꯅꯔꯒ ꯑꯦꯗꯚꯥꯟꯁ ꯂꯦꯕꯦꯜ ꯐꯥꯎ ꯄꯨꯈꯠꯀꯅꯤ꯫ ꯇꯣꯄꯤꯛ ꯑꯃꯗ ꯃꯌꯥꯝ ꯇꯣꯄꯤꯛ ꯇꯣꯄꯤꯛ ꯇꯧꯒꯅꯤꯕ ꯀ꯭ꯂꯥꯁꯁꯦ꯫ ꯇꯣꯄꯤꯛ ꯇꯣꯄꯤꯛ ꯇꯧꯕꯁꯤꯗ ꯃꯌꯥꯝ ꯇꯣꯄꯤꯛ ꯑꯃꯗ ꯀꯣꯏꯁꯟꯁꯦ ꯃꯈꯜ ꯃꯥꯟꯅꯕꯁꯤꯡ ꯇꯥꯏꯞ ꯋꯥꯏꯁ ꯑꯣꯏꯅ ꯈꯥꯏꯗꯣꯛꯑꯒ ꯀ꯭ꯂꯥꯁꯁꯦ ꯆꯠꯊꯕꯅꯤꯀꯣ꯫ ꯄ꯭ꯔꯤꯚꯤꯌꯁ ꯌꯔ ꯀꯣꯏꯁꯟ ꯄꯦꯄꯔꯁꯤꯡꯁꯨ ꯂꯣꯏꯅ ꯁꯣꯜꯕ ꯇꯧꯒꯅꯤ, ꯄ꯭ꯔꯥꯛꯇꯤꯁ ꯁꯦꯁꯟ ꯂꯩꯒꯅꯤ꯫ ꯍꯥꯏꯔꯤꯕ ꯌꯨꯇꯨꯕꯇ ꯇꯧꯔꯤꯕ ꯀ꯭ꯂꯥꯁꯁꯤꯡ ꯑꯁꯤ ꯃꯌꯥꯝ 9 PMꯗ ꯗꯦꯂꯤ ꯀ꯭ꯂꯥꯁ ꯇꯧꯕꯅꯤꯀꯣ꯫ ꯔꯦꯜꯋꯦꯒꯤ ꯑꯣꯏꯔꯣ, SSCꯒꯤ GD, MTS, CHSL, CPO, CGLꯅꯆꯤꯡꯕ ꯑꯦꯅꯤ ꯒꯣꯔꯃꯦꯟ ꯖꯣꯕ ꯍꯥꯏꯕ ꯇꯥꯔꯦ, ꯃꯦꯠꯁꯀꯤ ꯄꯣꯔꯁꯟꯕꯨ ꯌꯥꯎꯕ ꯑꯦꯛꯖꯥꯝꯕꯨ ꯊꯥꯕ ꯑꯣꯏꯔꯒꯗꯤ ꯂꯣꯏꯅ ꯀꯥꯟꯅꯒꯅꯤꯀꯣ꯫ ꯁꯤꯁꯤꯡꯒꯤ ꯀꯥꯟꯅꯕꯁꯤ ꯃꯌꯥꯝ ꯆꯦꯅꯦꯜꯁꯤ ꯁꯔꯆ ꯇꯧꯔꯒ ꯆꯪꯉꯣ, ꯑꯗꯨꯒ ꯀꯥꯟꯅꯕꯁꯤꯡ ꯑꯁꯤ ꯃꯌꯥꯝ ꯄꯨꯟꯅ ꯂꯧꯃꯤꯟꯅꯁꯤꯀꯣ꯫ ꯃꯌꯥꯝ ꯑꯦꯅꯤ ꯀꯣꯏꯁꯟ ꯇꯥꯛꯄ ꯃꯇꯝꯗ ꯐꯣꯔꯃꯨꯂꯥ ꯑꯃ ꯁꯤꯖꯤꯟꯅꯔꯦ, ꯅꯠꯇ꯭ꯔꯒꯅ ꯇ꯭ꯔꯤꯛ ꯑꯃ ꯁꯤꯖꯤꯟꯅꯔꯦ ꯈꯜꯂꯣ꯫ ꯀꯔꯤꯒꯤꯗꯃꯛꯇ ꯁꯤꯖꯤꯟꯅꯔꯤꯅꯣ? ꯁꯤꯒꯤ ꯐꯣꯔꯃꯨꯂꯥꯁꯦ ꯁꯤꯖꯤꯟꯅꯔꯤꯁꯤꯗ, ꯁꯤꯗ ꯃꯈꯥꯗ ꯊꯝꯃꯤꯕ ꯚꯦꯂꯨꯁꯦ ꯀꯃꯥꯏꯅ ꯊꯝꯃꯤꯅꯣ, ꯀꯃꯥꯏꯅ ꯂꯥꯛꯏꯅꯣ, ꯀꯣꯏꯁꯟꯁꯦ ꯂꯩꯊꯣꯛ ꯂꯩꯁꯤꯟ ꯇꯧꯔꯛꯑꯗꯤ ꯀꯣꯏꯁꯟꯁꯦ ꯀꯃꯥꯏꯅ ꯈꯨꯝꯒꯅꯤ ꯍꯥꯏꯕꯒꯤ ꯑꯦꯛꯖꯥꯝꯒꯤ ꯁ꯭ꯇ꯭ꯔꯦꯇꯦꯖꯤꯅꯆꯤꯡꯕꯁꯨ ꯆꯦꯅꯦꯜ ꯑꯁꯤꯗ ꯑꯗꯨꯝ ꯃꯌꯥꯝ ꯂꯣꯏꯅ ꯐꯪꯒꯅꯤꯀꯣ꯫ ꯃꯌꯥꯝ, ꯃꯦꯠꯁꯁꯤꯅ ꯃꯌꯥꯝꯅ ꯑꯦꯛꯖꯥꯝ ꯊꯥꯕ ꯃꯇꯝꯗ ꯈ꯭ꯋꯥꯏꯗꯒꯤ ꯃꯇꯝ ꯆꯪꯉꯦ, ꯈ꯭ꯋꯥꯏꯗꯒꯤ ꯂꯨꯏ ꯍꯥꯏꯕꯁꯤ ꯈ꯭ꯋꯥꯏꯗꯒꯤ ꯂꯥꯏꯕ ꯁꯕꯖꯦꯛ ꯑꯣꯟꯊꯣꯛꯍꯜꯂꯁꯤ ꯍꯥꯏꯕꯒꯤ ꯋꯥꯈꯜꯗ ꯆꯦꯅꯦꯜ ꯑꯁꯤ ꯍꯥꯡꯖꯔꯛꯄꯅꯤꯀꯣ꯫ ꯑꯦꯅꯤ ꯇꯣꯄꯤꯛ, ꯑꯦꯅꯤ ꯆꯦꯞꯇꯔ ꯇꯥꯛꯄ ꯃꯇꯝꯗ ꯁ꯭ꯃꯥꯔꯠ ꯑꯦꯄ꯭ꯔꯣꯆ ꯁꯤꯖꯤꯟꯅꯒꯅꯤ, ꯇꯥꯏꯞ ꯋꯥꯏꯁꯇ ꯇꯥꯛꯀꯅꯤ, ꯑꯗꯨꯒ ꯇꯧꯔꯤꯕ ꯀ꯭ꯂꯥꯁꯁꯤꯡ ꯑꯁꯤꯒꯤ ꯄ꯭ꯔꯤꯚꯤꯌꯁ ꯌꯔ ꯀꯣꯏꯁꯟꯁꯤꯡꯁꯨ ꯂꯣꯏꯅ ꯁꯣꯜꯕ ꯇꯧꯒꯅꯤ꯫ ꯁ꯭ꯃꯥꯔꯠ ꯀ꯭ꯂꯥꯁꯀꯤ PDFꯁꯨ ꯐꯪꯒꯅꯤꯀꯣ꯫ ꯀꯥꯟꯅꯕꯁꯤꯡ ꯑꯁꯤ ꯃꯌꯥꯝ SSC coaching Manipuri ꯍꯥꯏꯔꯤꯕ ꯌꯨꯇꯨꯕ ꯆꯦꯅꯦꯜ ꯑꯁꯤ ꯁꯕꯁꯀ꯭ꯔꯥꯏꯕ ꯇꯧꯔꯕ ꯃꯇꯨꯡꯗ ꯃꯌꯥꯝ ꯂꯣꯏꯅ ꯀꯥꯟꯅꯕꯁꯤꯡꯁꯤ ꯄꯨꯟꯅ ꯂꯧꯃꯤꯟꯅꯁꯤ꯫ ꯉꯁꯤꯒꯤ ꯑꯣꯏꯅꯗꯤ ꯃꯇꯥꯡꯁꯤꯗ ꯚꯤꯗꯤꯑꯣ ꯑꯁꯤ ꯇꯦꯟꯁꯤꯟꯖꯔꯒꯦ꯫ ꯃꯌꯥꯝꯅ ꯑꯦꯅꯤ ꯗꯥꯎꯠ ꯂꯩꯕ ꯃꯇꯝꯗ ꯀꯃꯦꯟꯗ ꯍꯥꯏꯕꯤꯔꯝꯃꯨ, ꯑꯗꯨꯒ ꯃꯔꯤ ꯂꯩꯅꯕ ꯗꯣꯀꯨꯃꯦꯟꯁꯤꯡ ꯑꯃꯗꯤ ꯑꯣꯟꯂꯥꯏꯟ ꯑꯦꯄ꯭ꯂꯥꯏ ꯇꯧꯅꯕ ꯂꯤꯡ ꯑꯃꯗꯤ PDF ꯐꯣꯔꯃꯦꯠꯁꯤꯡ ꯃꯌꯥꯝꯗ ꯗꯤꯁꯀ꯭ꯔꯤꯞꯁꯟꯗ ꯂꯤꯡ ꯑꯣꯏꯅ ꯄꯤꯖꯔꯝꯃꯒꯦ꯫ ꯃꯌꯥꯝꯕꯨ ꯈꯨꯔꯨꯝꯖꯔꯤ꯫ Thank you.